ꯁꯤꯖꯥ꯫ ꯆꯤꯡꯖꯥꯎ, ꯆꯤꯡꯊꯣꯏ, ꯆꯤꯡꯂꯣꯟ, ꯆꯥꯃꯩ ꯑꯄꯣꯛꯄꯤ, ꯃꯥꯂꯦꯝ ꯏꯃꯥꯒꯤ ꯇꯝꯄꯥꯛꯇ ꯃꯃꯣꯝ ꯑꯣꯏꯅ ꯄꯣꯛꯂꯕꯤ, ꯆꯥꯗ ꯇꯥꯎꯁꯤꯡ ꯍꯩꯔꯥꯡꯅ ꯈꯣꯡꯕꯥꯟꯗ ꯄꯠꯇꯨꯅ ꯃꯥꯡꯕꯒꯨꯝ, ꯅꯨꯄꯥ ꯁꯃꯥꯖꯀꯤ ꯀꯩꯊꯦꯜꯗ ꯃꯥꯡꯂꯒꯗ꯭ꯔꯥ ꯀꯨꯟꯗꯥꯂꯩ? ꯈꯨꯃꯟꯗ ꯊꯝꯂꯛꯄ ꯁꯅꯥ ꯌꯥꯊꯪ ꯍꯟꯗꯣꯛꯄꯤꯌꯨ ꯈꯨꯔꯨꯝꯖꯒꯦ ꯂꯥꯛꯆꯕ ꯈꯨꯃꯟ ꯂꯩꯃ ꯑꯍꯦꯟꯕꯤ, ꯋꯥꯟꯊꯗꯨꯅ ꯇꯥꯈꯤꯕ ꯀꯅꯥꯒꯤ ꯊꯧꯏꯟꯁꯤꯟ ꯑꯣꯏꯔꯤꯒꯕ? ꯂꯩꯃꯥꯏꯗ ꯍꯥꯏꯊꯈꯤꯕ ꯃꯍꯥꯛꯅ ꯉꯁꯤ ꯃꯤꯠ ꯄꯥꯡꯂꯛꯂꯕ ꯃꯇꯝꯁꯤꯗ ꯀꯔꯤꯒꯤ ꯌꯥꯇꯥꯗꯨꯅ ꯂꯩꯔꯝꯂꯤ? ꯆꯤꯝꯕꯥꯜ ꯅꯥꯇꯣꯟ ꯄꯥꯟꯅꯅ ꯆꯦꯠꯅ ꯅꯝꯁꯤꯟꯈꯤꯕ ꯐꯤꯕꯨꯜꯗ ꯍꯤꯗꯥꯛ ꯃꯅꯥ ꯌꯥꯎꯕꯅꯔꯥ? ꯑꯍꯤꯡ ꯃꯤꯀꯞ ꯀꯛꯂꯥ ꯑꯃ ꯐꯥꯎꯕ ꯊꯣꯛꯇꯅ ꯇꯨꯝꯊꯔꯨꯔꯦ ꯏꯕꯦꯝꯃ꯫ ꯎꯄꯥꯜ ꯋꯥꯄꯥꯜꯅ ꯀꯣꯏꯁꯤꯟꯕ ꯁꯪꯒꯥꯏ ꯑꯣꯏꯕꯅ ꯏꯅꯨꯡ ꯁꯣꯔꯥ ꯇꯩꯕꯒ ꯈꯣꯡꯂꯛꯏ ꯄꯣꯝꯕꯤ ꯃꯈꯜ ꯁꯨꯅ꯫ ꯄꯣꯝꯕꯤ ꯈꯣꯟꯖꯦꯜ ꯇꯥꯔꯒ ꯃꯤꯠꯁꯅꯥ ꯊꯝꯕꯥꯜ ꯄꯥꯡꯉꯛꯂꯦ꯫ ꯃꯍꯧꯁꯥꯒꯤ ꯑꯌꯨꯛꯇꯤ ꯃꯤꯠ ꯍꯦꯛ ꯄꯥꯡꯂꯛꯄꯒ ꯃꯍꯥꯛꯀꯤ ꯐꯃꯨꯡ ꯑꯗꯨꯒꯤ ꯑꯆꯧꯕ ꯀꯥꯡꯈꯜꯒꯤ ꯃꯆꯨ ꯎꯏ꯫ ꯑꯗꯨꯕꯨ ꯉꯁꯤꯗꯤ ꯀꯔꯤꯒꯤꯅꯣ ꯂꯨꯝ ꯂꯨꯝ ꯂꯥꯎꯔꯕ ꯁꯅꯥ ꯃꯆꯨꯒꯤ ꯂꯩꯔꯣꯡ ꯑꯃ ꯌꯨꯝꯒꯤ ꯃꯊꯛꯇ ꯎꯔꯤꯕ? ꯃꯤꯠ ꯈꯪꯁꯤꯡ ꯁꯤꯡꯉꯤ, ꯇꯥꯏꯕꯪ ꯋꯥꯈꯜ ꯂꯥꯛꯂꯦ꯫ ꯃꯍꯥꯛꯅ ꯂꯩꯔꯤꯕꯁꯦ ꯈꯨꯃꯟ ꯅꯠꯇ꯭ꯔꯦ꯫ ꯍꯛꯆꯥꯡ ꯏꯔꯦꯡ ꯂꯦꯡꯗꯅ ꯏꯕꯦꯝꯃ ꯁꯅꯥ ꯍꯤꯞꯂꯤꯕꯗꯨꯗꯒꯤ ꯏꯪꯅ ꯇꯞꯅ ꯍꯧꯒꯠꯂꯛꯂꯦ꯫ ꯏꯔꯦꯟꯖꯅ ꯐꯝꯂꯒ ꯑꯀꯣꯏꯕꯗꯨ ꯌꯦꯡꯂꯛꯄꯅꯤ꯫ ꯑꯗꯨꯕꯨ ꯑꯣꯏꯔꯣꯝ ꯊꯪꯕ ꯃꯥꯏꯀꯩ ꯑꯗꯣꯝꯗ ꯂꯨꯛꯊꯅ ꯌꯦꯡꯂꯨꯕ ꯃꯤꯀꯨꯞꯇ ꯊꯋꯥꯏ ꯃꯄꯥꯜ ꯊꯣꯛꯈꯤꯕꯒꯨꯝ ꯎꯟꯕꯤ ꯈꯩꯅꯅꯤ ꯀꯌꯥꯠ ꯁꯤꯟꯕ ꯊꯨꯡ ꯁ꯭ꯋꯥꯏ ꯂꯥꯎꯈꯤ ꯏꯕꯦꯝꯃ꯫ ꯃꯗꯨꯗꯤ ꯄꯥꯛꯂꯕ ꯐꯃꯨꯡ ꯑꯗꯨꯒꯤ ꯃꯇꯥꯏꯔꯣꯝ ꯊꯪꯕ ꯁꯔꯨꯛ ꯑꯗꯨꯗ ꯃꯍꯥꯛꯀ ꯌꯥꯝꯅ ꯂꯥꯞꯅꯅ ꯅꯤꯡꯊꯦꯝ ꯏꯕꯨꯡꯉꯣ ꯍꯤꯞꯂꯝꯃꯤ꯫ ꯆꯤꯝꯕꯥꯜ ꯆꯦꯠꯅ ꯃꯦꯜꯂꯤ꯫ ꯅꯤꯡꯊꯦꯝ ꯃꯤꯠꯁꯅꯥ ꯄꯥꯡꯂꯝꯗꯕꯅ ꯈꯨꯗꯛꯇ ꯊꯛꯀꯠꯈꯤꯕ ꯃꯤꯍꯨꯜꯅ ꯏꯉꯥꯎ ꯉꯥꯎꯈ꯭ꯔꯕ ꯋꯥꯈꯜꯒ ꯃꯐꯝ ꯑꯁꯤꯇꯕꯨ ꯊꯥꯗꯣꯛꯂꯒꯦ ꯍꯥꯏꯕ ꯋꯥꯈꯜ ꯑꯃ ꯈꯨꯗꯛꯇ ꯄꯥꯏꯁꯤꯜꯂꯛꯇꯨꯅ ꯁꯥꯍꯨꯝ ꯏꯀꯟ ꯀꯟꯗ ꯐꯨꯛ ꯍꯧꯒꯠꯂꯦ ꯏꯕꯦꯝꯃ꯫ ꯆꯦꯟꯊꯣꯛꯂꯝꯗꯥꯏ ꯃꯤꯀꯨꯞ ꯑꯗꯨꯗ ꯍꯟꯅ ꯇꯨꯅꯗꯤ ꯌꯦꯡꯂꯨꯗ ꯃꯃꯤ ꯁꯥꯃꯤ ꯑꯣꯏꯅ ꯐꯃꯨꯡ ꯃꯆꯤꯗ ꯇꯥꯗꯨꯅ ꯂꯩꯔꯤꯕ ꯏꯅꯐꯤ ꯇꯥꯞ ꯄꯥꯏꯈꯠꯇꯨꯅ ꯏꯟꯁꯤꯟꯈ꯭ꯔꯦ꯫ ꯑꯀꯣꯏꯕꯗ ꯎꯔꯨ ꯎꯔꯨ ꯂꯩꯗꯨꯅ ꯌꯦꯡꯂꯒ ꯐꯥꯗꯣꯛꯂꯕ ꯁꯝꯂꯥꯡ ꯈꯣꯝꯖꯤꯟꯒꯅꯤ ꯀꯥꯎꯕ ꯃꯈꯩ ꯒ꯭ꯌꯥꯟ ꯃꯥꯡꯅ ꯆꯦꯟꯊꯣꯔꯛꯂꯒ ꯊꯣꯡꯖꯥꯎ ꯄꯥꯏꯗꯨꯅ ꯍꯥꯡꯂꯨꯏ꯫ ꯏꯃꯥꯒꯤ ꯃꯣꯏꯔꯥꯡ꯫ ꯀꯩꯗꯧꯔꯦ ꯏꯃꯥ? ꯉꯔꯥꯡ ꯈꯣꯝꯂꯦꯟ ꯃꯪꯂꯥꯟꯗ ꯅꯆꯜ ꯏꯕꯦꯝꯃ ꯎꯔꯝꯃꯤ꯫ ꯏꯃꯥꯕꯨ ꯀꯧꯗꯨꯅ ꯀꯞꯂꯝꯃꯤ꯫ ꯅꯍꯥꯛ ꯉꯁꯤꯃꯛ ꯀꯁꯥꯔ ꯊꯥꯗꯣꯛꯂꯣ꯫ ꯅꯆꯜꯕꯨ ꯂꯥꯞꯅ ꯊꯝꯒꯅꯨ꯫ ꯃꯣꯏꯔꯥꯡ ꯁꯦꯂꯨꯡꯕ ꯐꯃꯨꯡ ꯃꯆꯤꯗ ꯐꯝꯊꯔꯛ ꯃꯃꯥꯒꯤ ꯃꯈꯨꯠ ꯄꯥꯏꯔꯛꯏ꯫ ꯏꯃꯥ, ꯑꯩꯈꯣꯏ ꯁꯅꯥꯗꯣ ꯍꯔꯥꯎ ꯍꯔꯥꯎ ꯂꯩꯍꯧꯏ꯫ ꯀꯔꯤꯁꯨ ꯇꯧꯔꯝꯂꯣꯏ꯫ ꯏꯃꯥꯅ ꯑꯗꯨꯛ ꯁꯣꯜꯂꯒ ꯑꯩꯕꯨ ꯏꯃꯥ ꯊꯥꯗꯣꯛꯇꯨꯅ ꯆꯠꯀꯗ꯭ꯔꯥ? ꯊꯕꯥꯇꯣꯟ ꯃꯀꯣꯛ ꯅꯥꯛ ꯌꯦꯠ ꯍꯥꯏꯔꯛꯏ꯫ ꯏꯃꯥ ꯆꯤꯡꯅꯩ ꯏꯕꯨꯡꯉꯣ꯫ ꯏꯃꯥꯅ ꯃꯥꯕꯨ ꯃꯪꯂꯥꯟꯗ ꯀꯌꯥ ꯎꯈ꯭ꯔꯦ꯫ ꯑꯗꯨꯕꯨ ꯅꯣꯡꯃꯒꯤ ꯅꯨꯃꯤꯠ ꯑꯃꯠꯇꯗ ꯏꯆꯥꯗꯣ ꯀꯞꯇꯨꯅ ꯎꯈꯤꯗꯦ꯫ ꯅꯣꯛꯇꯨꯅ ꯂꯩꯕ ꯏꯆꯥꯒꯤ ꯅꯨꯡꯁꯤꯕ ꯃꯁꯛ ꯑꯗꯨꯇꯅꯤ ꯏꯃꯥꯅ ꯃꯍꯧꯁꯥ ꯎꯔꯤꯕ꯫ ꯑꯗꯨꯕꯨ ꯃꯣꯏꯔꯥꯡ, ꯏꯃꯥ ꯄꯥꯝꯕꯣꯝ ꯌꯥꯝꯅ ꯆꯣꯡꯏ꯫ ꯅꯍꯥꯛ ꯆꯠꯂꯣ꯫ ꯏꯃꯥꯒꯤꯗꯤ ꯅꯪꯒꯤ ꯃꯥꯃ ꯂꯩꯔꯤꯕꯁꯤꯅꯤ꯫ ꯅꯨꯄꯥꯗꯣ ꯃꯃꯥꯒꯤ ꯃꯇꯧꯗꯨꯗ ꯅꯨꯡꯉꯥꯏꯇꯅ ꯌꯦꯡꯂꯛꯏ꯫ ꯃꯁꯥ ꯉꯝꯗꯕꯅ ꯍꯦꯟꯅ ꯈꯟꯖꯤꯜꯂꯦ ꯈꯟꯗꯨꯅ ꯏꯇꯞ ꯇꯞꯅ ꯊꯦꯝꯖꯤꯜꯂꯛꯏ꯫ ꯏꯃꯥꯅ ꯑꯗꯨꯛ ꯅꯨꯡꯉꯥꯏꯇ꯭ꯔꯕꯗꯤ ꯑꯩ ꯆꯠꯇ꯭ꯔꯕꯁꯨ ꯏꯇꯥꯎ ꯈꯨꯃꯟ ꯁꯦꯂꯨꯡꯕꯗ ꯇꯦꯂꯦꯒ꯭ꯔꯥꯝ ꯏꯗꯨꯅ ꯏꯆꯜꯒꯤ ꯃꯄꯥꯎ ꯍꯪꯒꯦ꯫ ꯅꯪ ꯋꯥꯒꯅꯨ ꯏꯃꯥ꯫ ꯑꯩꯕꯨ ꯃꯇꯝ ꯈꯔꯗꯤ ꯏꯃꯥꯒꯤ ꯅꯥꯛꯇ ꯂꯩꯍꯟꯕꯤꯌꯨ꯫ ꯊꯕꯥꯇꯣꯟ ꯃꯆꯥꯗ ꯌꯦꯡꯂꯛꯏ꯫ ꯃꯃꯥ ꯑꯣꯏꯕꯤꯒꯤ ꯅꯨꯡꯗ ꯐꯥꯎꯔꯤꯕ ꯃꯆꯥꯒꯤ ꯃꯤꯄꯥꯏꯕ ꯑꯗꯨꯅ ꯃꯆꯥꯅꯨꯄꯥꯕꯨ ꯄꯦꯟꯗꯅ ꯆꯩꯔꯛꯏ꯫ ꯑꯩꯒꯤ ꯑꯉꯥꯡ ꯑꯣꯏꯖꯔꯤꯕ ꯏꯆꯥ ꯑꯗꯨꯕꯨ ꯅꯈꯣꯏꯅ ꯀꯔꯤꯒꯤ ꯃꯔꯧ ꯆꯥꯎꯕ ꯈꯨꯃꯟꯗ ꯄꯤꯊꯣꯛꯂꯤꯕꯅꯣ? ꯅꯄꯥ ꯅꯄꯨ ꯍꯥꯛꯇꯛꯇꯒꯤ ꯂꯧ ꯄꯔꯤ ꯀꯌꯥ ꯀꯌꯥꯒꯤꯗꯃꯛ ꯆꯤꯡꯃꯥꯏ ꯀꯌꯥꯒꯤ ꯋꯥꯍꯧꯗꯒꯤ ꯃꯣꯏꯔꯥꯡꯒ ꯌꯦꯛꯅꯗꯨꯅ ꯂꯥꯛꯂꯕ ꯈꯨꯃꯟꯗ ꯀꯔꯤꯒꯤ ꯅꯆꯜꯕꯨ ꯊꯥꯖꯔꯤ? ꯅꯈꯨꯔꯥꯇꯣꯟꯒꯤ ꯀꯔꯤ ꯋꯥꯈꯜ ꯈꯟꯗ꯭ꯔꯗꯨꯅ ꯑꯩꯒꯤ ꯏꯆꯥꯕꯨ ꯃꯣꯏꯔꯥꯡ ꯈꯨꯃꯟ ꯃꯔꯨꯞꯅꯤ ꯍꯥꯏꯗꯨꯅ ꯃꯤꯌꯥꯝ ꯃꯥꯡꯗ ꯎꯠ ꯆꯥꯏꯅꯕ ꯃꯤꯇꯝ ꯑꯃꯒꯨꯝ ꯊꯝꯂꯤꯕ? ꯏꯃꯥꯅ ꯀꯔꯤ ꯍꯥꯏꯈꯤ? ꯅꯆꯜꯗꯨ ꯃꯅꯤꯡ ꯇꯝꯖꯕꯅꯤ, ꯑꯁꯦꯡꯕ ꯅꯨꯡꯁꯤꯕ ꯄꯥꯝꯖꯕꯅꯤ꯫ ꯅꯈꯣꯏꯒꯤ ꯃꯣꯠꯂꯕ ꯁꯃꯥꯖ ꯑꯗꯨꯗ ꯏꯆꯥꯗꯣ ꯍꯤꯡꯕ ꯍꯩꯅꯔꯣꯏ꯫ ꯃꯍꯩ ꯋꯥꯡꯅ ꯇꯝꯗꯨꯅ ꯃꯤꯔꯛ ꯇꯤꯟꯅꯤꯡꯕ ꯏꯆꯥ ꯑꯗꯨꯕꯨ ꯅꯈꯣꯏꯅ ꯀꯔꯤꯒꯤ ꯂꯩ ꯃꯁꯤꯡꯗ ꯆꯜꯍꯜꯂꯤꯕꯅꯣꯅꯦ? ꯏꯃꯥꯒꯤ ꯃꯣꯏꯔꯥꯡ꯫" ꯃꯣꯏꯔꯥꯡ ꯁꯦꯂꯨꯡꯕ ꯃꯃꯥꯒꯤ ꯃꯤꯆꯩꯗ ꯅꯤꯡꯉꯝꯗꯕꯅ ꯅꯤꯛꯂꯦ꯫ ꯃꯍꯥꯛꯁꯨ ꯄꯥꯝꯈꯤꯗꯕꯅꯤ ꯃꯈꯨꯔꯥꯇꯣꯟꯒꯤ ꯋꯥꯔꯦꯞ ꯑꯗꯣ, ꯃꯍꯥꯛ ꯄꯥꯝꯈꯤꯗꯦ꯫ ꯑꯗꯨꯕꯨ ꯃꯣꯏꯔꯥꯡ ꯑꯍꯜꯁꯤꯡꯒꯤ ꯋꯥꯕꯨ ꯅꯍꯥ ꯄꯥꯈꯪ ꯃꯍꯥꯛꯅ ꯀꯔꯝꯅ ꯊꯧꯑꯣꯏꯗꯕ ꯉꯝꯂꯨꯒꯅꯤ? ꯑꯗꯨꯕꯨ ꯃꯆꯜꯒꯤꯅꯤ ꯍꯥꯏꯔꯕꯗꯤ ꯃꯍꯥꯛꯅ ꯂꯦꯞꯂꯒꯦ ꯈꯜꯂꯕꯁꯨ, ꯃꯇꯝꯗꯨꯗ ꯃꯣꯏꯔꯥꯡ ꯁꯦꯂꯨꯡꯕꯅ ꯃꯥꯒꯤ ꯃꯇꯥꯎ ꯈꯨꯃꯟꯕꯨ ꯊꯥꯖꯔꯨꯔꯦ꯫ ꯈꯨꯃꯟ ꯁꯪꯒꯥꯏꯗ ꯆꯠꯅꯔꯤꯕ ꯑꯃꯣꯠꯄꯗꯨ ꯈꯪꯂꯨꯗꯕꯅ ꯆꯤꯡꯅꯕ ꯂꯩꯇꯅ ꯊꯥꯖꯈꯤ ꯃꯆꯜꯕꯨ ꯈꯨꯃꯟ ꯁꯦꯂꯨꯡꯕꯗ꯫ ꯅꯣꯡꯄꯣꯛ ꯆꯤꯡꯁꯥꯡ ꯅꯥꯄꯣꯝꯗ ꯅꯞꯇꯨꯅ ꯂꯩꯔꯝꯕ ꯀꯣꯔꯧ ꯃꯆꯤ ꯃꯆꯤ ꯂꯦꯞꯂꯔꯦ, ꯉꯁꯤꯒꯤ ꯁꯤꯟꯊꯥ ꯑꯣꯏꯅ ꯆꯠꯀꯗꯧꯔꯤꯕ ꯑꯇꯤꯌꯥꯒꯤ ꯈꯣꯡꯆꯠ ꯑꯗꯨꯒꯤꯗꯃꯛ꯫ ꯁꯨꯝꯗ꯭ꯔꯤꯡ ꯆꯪꯉꯛꯂꯒ ꯇꯨꯝꯊꯈꯤꯕ ꯁꯅꯥ ꯍꯛꯆꯥꯡ ꯑꯗꯣ ꯍꯧꯖꯤꯛꯇ ꯃꯆꯤ ꯂꯦꯡꯉꯛꯂꯦ꯫ ꯃꯤꯠ ꯄꯥꯡꯂꯦ꯫ ꯗꯤꯍꯦ ꯃꯥꯁꯨ ꯏꯔꯦꯟꯖꯅ ꯐꯝꯃꯛꯂꯦ꯫ ꯅꯨꯃꯤꯠ ꯀꯌꯥꯅꯤ ꯇꯨꯝꯂꯨꯗꯕꯒꯤ ꯃꯤꯀꯞ ꯊꯣꯛꯇꯅ ꯇꯨꯝꯊꯔꯨꯕꯅ ꯀꯣꯛ ꯏꯔꯨꯝ ꯂꯨꯝꯃꯤ꯫ ꯃꯈꯨꯠ ꯑꯃꯅ ꯆꯨꯕꯥꯟ ꯅꯥꯛ ꯌꯦꯠ ꯄꯥꯏꯗꯨꯅ ꯈꯣꯟꯖꯦꯜ ꯀꯜꯂꯞ ꯀꯧꯔꯛꯏ, "ꯀꯅꯥ ꯂꯩ?" ꯊꯧꯒꯜ ꯅꯨꯄꯥ ꯑꯃ ꯆꯪꯁꯤꯜꯂꯛꯇꯨꯅ ꯍꯥꯏꯔꯔꯦ, "ꯁꯅꯥ ꯌꯥꯊꯪ꯫" ꯃꯩꯔꯥꯕ ꯄꯥꯏꯁꯤꯜꯂꯝꯕ ꯃꯈꯨꯠꯇꯣ ꯊꯥꯗꯣꯛꯂꯒ ꯋꯥꯍꯩ ꯑꯃ ꯍꯥꯏꯒꯦ ꯍꯣꯠꯅꯩ꯫ ꯑꯗꯨꯕꯨ ꯇꯍꯥ ꯇꯍꯥ ꯆꯪꯉꯛꯄ ꯊꯧꯒꯜ ꯑꯃꯅ ꯃꯅꯥꯛꯇ ꯆꯞ ꯂꯦꯞꯇꯨꯅ ꯅꯣꯂꯨꯛꯅ ꯍꯥꯏꯔꯔꯦ, "ꯁꯅꯥꯈꯤꯌꯥ ꯏꯕꯨꯡꯉꯣ, ꯑꯉꯝ ꯑꯊꯧꯁꯤꯡ ꯉꯝꯅ ꯗꯔꯕꯥꯔ ꯂꯦꯡꯁꯤꯟꯅꯈ꯭ꯔꯦ꯫ ꯑꯁꯥꯝ ꯅꯤꯡꯊꯧ ꯃꯁꯥꯃꯛꯁꯨ ꯁꯅꯥ ꯏꯕꯨꯡꯉꯣꯕꯨ ꯉꯥꯏꯖꯍꯧꯔꯤ꯫ ꯗꯔꯕꯥꯔ ꯊꯨꯅꯃꯛ ꯀꯥꯕꯤꯔꯣ꯫ ꯅꯅꯥꯏꯁꯤꯡꯅ ꯏꯕꯨꯡꯉꯣꯕꯨ ꯋꯥꯅ ꯉꯥꯏꯖꯍꯧꯔꯤ꯫" ꯅꯤꯡꯁꯤꯡꯂꯛꯏ ꯃꯩꯔꯥꯕ ꯃꯍꯥꯛꯀꯤ ꯀꯣꯅꯨꯡꯗ ꯑꯁꯥꯝ ꯅꯤꯡꯊꯧ ꯂꯦꯡꯁꯤꯜꯂꯤ ꯍꯥꯏꯕ꯫ ꯃꯅꯤꯄꯨꯔ ꯑꯃꯗꯤ ꯑꯁꯥꯝ ꯂꯩꯕꯥꯛ ꯑꯅꯤꯒꯤ ꯃꯔꯝꯗ ꯆꯥꯎꯈ꯭ꯔꯕ ꯋꯥꯔꯦꯞ ꯑꯃ ꯂꯧꯒꯗꯕꯒꯤ ꯗꯔꯕꯥꯔꯅꯤ꯫ ꯅꯤꯡꯊꯧꯒꯤ ꯑꯆꯥꯎ ꯑꯔꯝ ꯄꯨꯝꯅꯃꯛ ꯊꯥꯗꯣꯛꯂꯒ ꯃꯍꯥꯛꯅ ꯑꯉꯥꯡꯅꯤ ꯈꯟꯗꯨꯅ ꯑꯍꯜ ꯑꯣꯏꯔꯕ, ꯀꯣꯛꯇ ꯑꯃꯨꯕ ꯁꯝ ꯃꯔꯨ ꯑꯃꯠꯇ ꯎꯗ꯭ꯔꯕ ꯑꯁꯥꯝ ꯅꯤꯡꯊꯧ ꯑꯗꯨꯕꯨ ꯃꯁꯥꯃꯛ ꯆꯠꯇꯨꯅ ꯂꯧꯔꯨꯕꯅꯤ꯫ ꯉꯔꯥꯡꯗꯒꯤ ꯊꯨꯡꯂꯕꯗꯣ ꯌꯦꯟꯗꯥ ꯉꯟꯅ ꯗꯔꯕꯥꯔ ꯐꯝꯁꯤ, ꯈꯟꯅꯒꯗꯕ ꯋꯥ ꯌꯥꯝꯃꯤ ꯍꯥꯏꯅꯔꯝꯂꯒ ꯃꯍꯥꯛꯇꯤ ꯅꯨꯡꯉꯥꯏꯅ ꯇꯨꯝꯊꯣꯛꯂꯨꯔꯦ꯫ ꯃꯔꯝꯁꯤ ꯅꯤꯡꯁꯤꯡꯂꯨꯕꯗ ꯁꯅꯥ ꯏꯕꯨꯡꯉꯣ ꯐꯨꯛ ꯍꯧꯒꯠꯇꯨꯅ ꯊꯣꯛꯈꯤ꯫ ꯅꯥꯛ ꯌꯦꯠ ꯍꯟꯅ ꯌꯦꯡꯂꯝꯗ ꯅꯤꯡꯊꯦꯝ ꯁꯥꯍꯨꯝ ꯑꯗꯨꯗ ꯀꯥꯡꯊꯣꯜ ꯈꯣꯡꯌꯥ ꯃꯔꯨꯝ ꯂꯩꯃꯥꯏꯗ ꯆꯣꯏꯅ ꯇꯥꯗꯨꯅ ꯂꯩꯍꯧꯕ ꯈꯨꯃꯟꯗꯒꯤ ꯏꯟꯖꯔꯛꯄ ꯁꯅꯥ ꯏꯕꯦꯝꯃꯒꯤ ꯏꯟꯅꯐꯤ ꯑꯗꯣ ꯍꯥꯏꯐꯦꯠꯇ ꯃꯆꯤ ꯂꯦꯡꯍꯧꯏ꯫ ꯅꯤꯡꯊꯦꯝ ꯃꯥꯅ ꯊꯣꯔꯛꯄꯗ ꯄꯨꯝꯅꯃꯛ ꯇꯨꯝꯄꯛ ꯂꯦꯞꯂꯝꯃꯤ꯫ ꯀꯅꯥꯁꯨ ꯆꯪꯁꯤꯟꯗꯨꯅ ꯊꯣꯛꯈꯤꯕ ꯊꯧꯗꯣꯛ ꯑꯗꯨꯒꯤ ꯋꯥꯔꯤ ꯂꯤꯕ ꯃꯇꯤꯛ ꯑꯣꯏꯗꯕꯅ ꯊꯧꯒꯜ ꯄꯨꯝꯅꯃꯛ ꯅꯣꯟꯊꯗꯨꯅ ꯂꯩꯍꯧꯏ꯫ ꯃꯗꯥꯏꯔꯦꯝ ꯌꯥꯏꯐꯕ ꯎꯗꯦ꯫ ꯎꯗ꯭ꯔꯗꯨꯅ ꯍꯪꯂꯛꯏ꯫ ꯑꯗꯨꯕꯨ ꯊꯧꯒꯜ ꯑꯗꯨꯅ ꯈꯨꯝꯂꯛꯏ, "ꯃꯃꯥ ꯁꯤꯖꯅ ꯀꯧꯈꯤ꯫" ꯄꯥꯎꯈꯨꯝ ꯑꯃꯠꯇ ꯄꯤꯔꯝꯗ꯭ꯔꯦ꯫ ꯈꯨꯗꯛꯇ ꯆꯥꯏꯊꯗꯨꯅ ꯃꯐꯤ ꯃꯔꯣꯜ ꯁꯦꯠꯇꯨꯅ ꯗꯔꯕꯥꯔ ꯆꯪꯈꯤ ꯃꯩꯔꯥꯕ꯫ ꯆꯥꯎꯈ꯭ꯔꯕ ꯁꯅꯥ ꯀꯣꯅꯨꯡꯅꯤ꯫ ꯁꯅꯥꯊꯣꯡꯗꯒꯤ ꯆꯨꯝꯗ꯭ꯔꯤꯡ ꯆꯪꯉꯛꯂꯒ ꯂꯩꯀꯣꯜꯅ ꯂꯩꯀꯣꯜ, ꯍꯩꯀꯣꯜꯅ ꯍꯩꯀꯣꯜ, ꯃꯖꯥꯏꯕꯦꯝꯃ ꯀꯣꯂꯨꯞꯅ ꯃꯖꯥꯏꯕꯦꯝꯃ ꯀꯣꯂꯨꯞ, ꯃꯃꯥ ꯁꯤꯖꯒꯤꯅ ꯃꯃꯥ ꯁꯤꯖ꯫ ꯃꯈꯨꯔꯥꯇꯣꯟꯒꯤ ꯑꯁꯥꯎꯕ ꯃꯤꯠꯌꯦꯡꯅ ꯈꯨꯗꯥꯡ ꯄꯥꯏꯗꯨꯅ ꯆꯤꯡꯂꯛꯄꯗꯤ ꯃꯃꯥ ꯁꯤꯖꯒꯤ ꯀꯣꯂꯨꯞꯇ ꯂꯩꯔꯦꯗꯣ꯫ ꯈꯨꯃꯟ ꯄꯣꯛꯄꯤ ꯃꯍꯥꯛꯇꯤ ꯂꯩꯃꯥꯏꯗ ꯍꯥꯏꯊꯗꯨꯅ ꯀꯞꯂꯤ꯫ "ꯅꯅꯥꯏ ꯃꯥꯡꯂꯦ ꯃꯃꯥ ꯁꯤꯖ, ꯅꯅꯥꯏ ꯈꯨꯃꯟ ꯄꯣꯛꯄꯤ ꯄꯨꯡꯃꯥꯡ ꯃꯥꯡꯂꯦ꯫ ꯑꯩꯍꯥꯛꯄꯨ ꯀꯪꯂꯩꯁꯤꯡꯒꯤ ꯃꯥꯡꯗ ꯃꯥꯏꯁꯦ ꯀꯔꯝꯅ ꯊꯥꯡꯒꯠꯇꯨꯅ ꯆꯠꯆꯧ ꯍꯥꯏꯕꯅꯣ? ꯃꯣꯏꯔꯥꯡ ꯅꯤꯉꯣꯜ ꯑꯁꯤꯒꯤ ꯍꯥꯛꯇꯛꯇ ꯑꯩꯒꯤ ꯁꯥꯒꯩ ꯃꯤꯌꯥꯝꯒꯤ ꯇꯤꯟꯁꯤꯟꯅꯐꯝ ꯑꯣꯏꯔꯒꯅꯤꯅꯦ ꯃꯃꯥ ꯁꯤꯖ꯫" "ꯂꯝꯀꯦꯠꯄꯤ ꯑꯁꯤꯕꯨ ꯏꯆꯥꯅꯤ ꯍꯥꯏꯗꯨꯅ ꯉꯥꯛꯄꯤꯌꯨ ꯍꯥꯏꯖꯔꯣꯏ ꯃꯃꯥ ꯁꯤꯖ꯫ ꯄꯤꯅꯤꯡꯕ ꯗꯟꯗꯤ ꯄꯤꯕꯤꯔꯣ꯫ ꯑꯩꯍꯥꯛ ꯏꯁꯥꯅ ꯌꯥꯖꯔꯦ꯫ ꯁꯥꯒꯩ ꯖꯥꯠ ꯇꯥꯕ ꯅꯤꯉꯣꯜ ꯑꯃ ꯐꯪꯂꯨꯕꯅ ꯉꯁꯤꯗꯤ ꯃꯣꯏꯔꯥꯡ ꯏꯌꯨꯝ ꯂꯨꯛꯃꯥꯏꯗ ꯍꯥꯞꯂꯦ꯫" ꯍꯟꯖꯤꯟ ꯍꯟꯖꯤꯟ ꯍꯥꯏꯈꯤꯕꯅꯤ꯫ "ꯑꯩ ꯂꯥꯟꯗꯦ ꯈꯨꯔꯥꯇꯣꯟ, ꯑꯩ ꯂꯥꯟꯗꯦ ꯑꯕꯣꯛ, ꯑꯩꯍꯥꯛ ꯂꯥꯟꯗꯦ ꯏꯃꯥ ꯁꯤꯖ, ꯑꯩ ꯀꯔꯤꯁꯨ ꯈꯪꯗꯦ꯫" ꯑꯗꯨꯕꯨ ꯃꯥꯒꯤ ꯄꯥꯎꯈꯨꯝ ꯑꯣꯏꯅ ꯃꯥꯏꯀꯩ ꯑꯅꯤꯃꯛꯅ ꯃꯍꯥꯛꯄꯨ ꯂꯝꯆꯠ ꯅꯥꯏꯗꯕꯤ ꯑꯃꯒꯨꯝ ꯆꯩꯔꯕꯗ ꯆꯤꯝꯕꯥꯜ ꯎꯝꯁꯤꯟꯈ꯭ꯔꯦ ꯁꯅꯥ ꯏꯕꯦꯝꯃ꯫ ꯅꯤꯡꯊꯦꯝ ꯃꯍꯥꯛꯄꯨꯗꯤ ꯀꯅꯥꯅꯁꯨ ꯌꯥꯍꯦꯞꯇꯒꯤ ꯍꯧꯗꯣꯛꯄ ꯃꯇꯤꯛ ꯑꯣꯏꯗꯕꯅ ꯑꯃꯗꯤ ꯋꯥꯍꯪ ꯄꯥꯎꯍꯪ ꯇꯧꯗꯨꯅ ꯅꯤꯡꯊꯦꯝꯕꯨ ꯃꯔꯥꯜ ꯁꯤꯕꯗꯤ ꯀꯅꯥꯒꯤꯁꯨ ꯃꯇꯤꯛ ꯑꯣꯏꯗꯕꯅ ꯌꯥꯍꯦꯞ ꯊꯨꯒꯥꯏꯔꯝꯗꯅ ꯃꯍꯥꯛꯇꯕꯨ ꯈꯨꯗꯥꯡ ꯆꯤꯡꯗꯨꯅ ꯄꯨꯕꯤꯔꯛꯄꯅꯤ꯫ ꯃꯃꯥ ꯁꯤꯖ ꯅꯤꯡꯊꯦꯝ ꯀꯣꯂꯨꯞ ꯌꯧꯔꯛꯄꯗ ꯏꯟꯖꯔꯛꯄ ꯅꯤꯡꯊꯦꯝ ꯃꯥꯒꯤ ꯏꯟꯅꯐꯤ ꯑꯗꯨꯁꯨ ꯃꯥꯡꯂꯤ ꯃꯥꯡꯂꯤ ꯍꯥꯏꯗꯨꯅ ꯃꯨꯟꯕꯤꯈ꯭ꯔꯦ꯫ ꯌꯥꯝꯂꯕ ꯑꯃꯨꯕ ꯁꯝꯂꯥꯡꯅ ꯅꯤꯡꯉꯣꯜꯒꯤ ꯏꯀꯥꯏ ꯈꯨꯝꯅꯕ ꯉꯥꯛꯄꯤꯗꯨꯅ ꯏꯟꯅꯐꯤ ꯑꯣꯏꯅ ꯏꯟꯕꯤꯔꯤ꯫ ꯈꯨꯔꯨꯞ ꯈꯨꯗꯛ ꯀꯨꯟꯗꯨꯅ ꯇꯥꯏꯕꯪ ꯋꯥꯈꯜ ꯃꯥꯡꯅ ꯇꯔꯪꯗ ꯐꯝꯂꯤꯕ ꯅꯨꯄꯤ ꯑꯗꯨꯗ ꯃꯤꯀꯨꯞ ꯈꯔ ꯌꯦꯡꯂꯝꯂꯒ ꯁꯨꯗꯦꯁꯅꯥ ꯌꯥꯏꯐꯕꯗ ꯑꯣꯟꯁꯤꯜꯂꯛꯏ꯫ ꯌꯥꯏꯐꯕ, ꯀꯔꯤꯅꯣ ꯑꯩꯍꯥꯛꯅ ꯎꯔꯤꯕꯁꯦ? ꯅꯤꯡꯊꯦꯝꯒꯤ ꯄꯣꯊꯥꯐꯝ ꯑꯗꯨꯗ, ꯅꯤꯡꯊꯦꯝ ꯂꯦꯡꯁꯤꯟꯕ ꯄꯨꯡꯐꯝ ꯑꯗꯨꯃꯛꯇꯗ ꯅꯨꯄꯤ ꯑꯁꯤꯕꯨ ꯀꯔꯝꯅ ꯑꯍꯤꯡ ꯆꯨꯞꯄ ꯂꯩꯔꯝꯂꯤꯕꯅꯣ? ꯌꯥꯏꯐꯕ ꯁꯅꯥ ꯏꯕꯦꯝꯃꯕꯨ ꯅꯨꯡꯉꯥꯏꯇꯅ ꯌꯦꯡꯂꯝꯃꯤ꯫ ꯑꯆꯨꯝꯕ ꯑꯗꯨꯗꯤ ꯍꯥꯏꯗꯕ ꯌꯥꯗꯕꯅ ꯈꯨꯝꯂꯛꯏ꯫ ꯏꯃꯥ ꯁꯤꯖꯥ, ꯁꯅꯥꯈ꯭ꯌꯥ ꯏꯕꯨꯡꯉꯣ ꯑꯃꯗꯤ ꯅꯅꯥꯏꯁꯤꯡ ꯑꯊꯦꯡꯕꯗ ꯑꯁꯥꯝꯗꯒꯤ ꯊꯨꯡꯖꯔꯛꯏ꯫ ꯃꯃꯥ ꯁꯤꯖꯥꯅ ꯍꯦꯟꯅ ꯈꯪꯕꯤꯔꯝꯂꯒꯅꯤ꯫ ꯁꯅꯥꯈ꯭ꯌꯥ ꯏꯕꯨꯡꯉꯣꯒꯤ ꯇꯨꯝꯕ ꯆꯥꯕꯒꯤ ꯆꯠꯅꯕꯤ, ꯑꯅꯧꯕ ꯌꯨꯝ, ꯑꯅꯧꯕ ꯃꯊꯦꯜ, ꯏꯕꯨꯡꯉꯣꯒꯤ ꯍꯩꯅꯕ ꯋꯥꯠꯄꯅ ꯅꯨꯃꯤꯠ ꯅꯤꯅꯤ ꯍꯨꯝꯅꯤ ꯑꯁꯤ ꯅꯤꯡꯊꯧ ꯀꯣꯅꯨꯡ ꯑꯗꯨꯗ ꯁꯅꯥ ꯏꯕꯨꯡꯉꯣꯕꯨ ꯑꯉꯝꯕ ꯊꯥꯛꯇ ꯁꯦꯕꯥ ꯇꯧꯔꯕꯁꯨ, ꯑꯩꯈꯣꯏꯒꯤ ꯅꯤꯡꯊꯦꯝꯅ ꯃꯤꯠ ꯀꯪꯂꯥ ꯑꯃ ꯐꯥꯎ ꯎꯁꯤꯟꯗꯦ, ꯃꯊꯦꯜꯁꯤꯡ ꯈꯣꯏꯗꯥꯅ ꯆꯥꯈꯤꯗꯦ꯫ ꯃꯃꯥ ꯁꯤꯖꯥ ꯃꯀꯣꯛ ꯇꯞꯅ ꯅꯣꯝꯂꯛꯏ꯫ ꯃꯍꯥꯛ ꯈꯪꯏ, ꯃꯥꯒꯤ ꯃꯆꯥ ꯏꯕꯨꯡꯉꯣ ꯑꯇꯣꯝꯕ ꯑꯅꯧꯕ ꯐꯃꯨꯡꯗ ꯇꯨꯝꯊꯗꯦ, ꯑꯅꯧꯕ ꯃꯊꯦꯜ ꯍꯩꯅꯕ ꯋꯥꯠꯂꯤ꯫ ꯌꯥꯏꯐꯕꯅ ꯃꯈꯥ ꯇꯥꯔꯛꯏ꯫ ꯅꯤꯡꯊꯧꯕꯨ ꯄꯨꯗꯨꯅ ꯍꯜꯂꯛꯂꯒ ꯁꯅꯥ ꯀꯣꯅꯨꯡ ꯌꯧꯔꯛꯄ ꯃꯇꯝꯗꯗꯤ ꯁꯅꯥ ꯏꯕꯨꯡꯉꯣꯒꯤ ꯗꯤꯍꯦ ꯌꯥꯝꯅ ꯆꯣꯛꯊꯔꯦ꯫ ꯑꯁꯥꯝ ꯅꯤꯡꯊꯧꯕꯨ ꯂꯦꯡꯁꯤꯟꯍꯟꯅꯕ ꯊꯧꯒꯜ ꯆꯦꯠꯅ ꯌꯥꯊꯪ ꯇꯧꯔꯝꯂꯒ ꯁꯅꯥ ꯏꯕꯨꯡꯉꯣꯅ ꯇꯥꯛꯄꯤꯔꯛꯏ꯫ ꯌꯥꯏꯐꯕ, ꯑꯩꯍꯥꯛ ꯂꯥꯞꯅ ꯆꯠꯂꯔꯣꯏ꯫ ꯑꯅꯛꯄꯗ ꯂꯩꯔꯤꯕ ꯑꯩꯒꯤ ꯄꯣꯊꯥꯐꯝꯁꯤꯗ ꯉꯁꯤꯗꯤ ꯆꯤꯛꯅ ꯂꯩꯔꯒꯦ꯫ ꯌꯥꯏꯐꯕ ꯁꯣꯔꯗꯣ ꯑꯃꯨꯛꯇꯪ ꯍꯣꯟꯊꯩ, ꯑꯗꯨꯒ ꯑꯃꯨꯛꯁꯨ ꯃꯈꯥ ꯍꯥꯏ꯫ ꯃꯍꯧꯁꯥꯗꯤ ꯁꯅꯥ ꯏꯕꯨꯡꯉꯣ ꯂꯦꯡꯁꯤꯟꯒꯅꯤ ꯍꯥꯏꯔꯕꯗꯤ ꯅꯨꯡꯇꯤ ꯅꯨꯃꯤꯠ ꯈꯨꯗꯤꯡ ꯁꯦꯡꯗꯣꯛ ꯆꯥꯝꯊꯣꯛꯇꯨꯅ ꯊꯝꯂꯕ ꯌꯨꯝ ꯑꯗꯣ ꯑꯃꯨꯛꯁꯨ ꯅꯧꯅ ꯁꯦꯡꯗꯣꯛꯏ꯫ ꯑꯗꯨꯕꯨ ꯉꯔꯥꯡꯗꯤ ꯊꯦꯡꯕꯗꯒꯤꯁꯨ ꯊꯦꯡꯂꯦ꯫ ꯃꯔꯝꯁꯤꯅ ꯃꯗꯨꯒꯤ ꯃꯇꯝ ꯂꯩꯇꯕꯅ ꯁꯅꯥ ꯏꯕꯨꯡꯉꯣ ꯂꯦꯡꯁꯤꯟꯕꯅ ꯍꯥꯟꯈꯤ꯫ ꯃꯍꯧꯁꯥꯗꯒꯤ ꯗꯂꯥꯟ ꯑꯗꯣ ꯅꯤꯡꯊꯦꯝ ꯂꯦꯡꯁꯤꯟꯗꯕ ꯃꯇꯝꯗꯗꯤ ꯊꯧꯒꯜ ꯀꯅꯥꯁꯨ ꯂꯩꯖꯗꯦ꯫ ꯑꯗꯨꯕꯨ ꯉꯔꯥꯡꯗꯤ ꯏꯕꯨꯡꯉꯣ ꯃꯍꯥꯛ ꯂꯦꯡꯁꯤꯟꯈꯤꯕꯅ ꯊꯣꯡꯖꯤꯜꯗ ꯊꯧꯒꯜꯁꯤꯡ ꯂꯩꯖꯩ꯫ ꯆꯦꯠꯅ ꯉꯥꯛ ꯁꯦꯟꯖꯈꯤ꯫ ꯑꯗꯨꯕꯨ ꯀꯅꯥꯒꯨꯝꯕ ꯀꯅꯥꯒꯨꯝꯕꯤ ꯑꯃꯠꯇ ꯆꯪꯈꯤꯕꯒꯤ ꯋꯥꯔꯤ ꯂꯩꯈꯤꯗꯦ꯫ ꯆꯣꯛꯊꯕ ꯅꯨꯃꯤꯠ ꯐꯥꯎꯕ ꯄꯥꯡꯕ ꯋꯥꯔꯕ ꯅꯤꯡꯊꯦꯝꯕꯨ ꯎꯕꯗ ꯅꯅꯥꯏ ꯑꯩ ꯃꯩꯆꯝ ꯑꯃꯠꯇ ꯑꯣꯏꯔꯕꯁꯨ ꯆꯝꯈꯠꯂꯝꯒꯦ ꯈꯟꯅ ꯇꯨꯡ ꯏꯟꯖꯕꯅꯤ꯫ ꯑꯗꯨꯕꯨ ꯊꯣꯡꯖꯤꯜꯗꯒꯤ ꯁꯅꯥ ꯏꯕꯨꯡꯉꯣꯅ ꯃꯝꯂꯁꯅꯨ, ꯄꯣꯊꯥꯕ ꯈꯛꯇ ꯄꯥꯝꯂꯦ ꯇꯥꯛꯄꯤꯔꯛꯄꯅ ꯑꯩꯍꯥꯛ ꯊꯣꯡꯖꯤꯟꯗ ꯂꯩꯊꯖꯍꯧꯕꯅꯤ ꯃꯃꯥ ꯁꯤꯖꯥ꯫ ꯌꯥꯏꯐꯕꯒꯤ ꯋꯥꯔꯤ ꯃꯨꯟꯅ ꯇꯥꯔꯦ꯫ ꯕꯤꯆꯥꯔ ꯇꯧꯒꯗꯕ ꯈꯛꯇ ꯉꯥꯏꯔꯦ꯫ ꯃꯣꯏꯔꯥꯡ ꯈꯨꯃꯟ ꯑꯅꯤꯒꯤ ꯑꯍꯜꯁꯤꯡꯗ ꯌꯦꯡꯂꯛꯏ꯫ ꯃꯈꯣꯏꯅ ꯁꯅꯥ ꯃꯆꯥꯅꯤ ꯍꯥꯏꯗꯨꯅꯁꯨ ꯈꯨꯃꯟ ꯃꯣꯏꯔꯥꯡ ꯑꯅꯤꯃꯛ ꯀꯣꯅꯨꯡꯒ ꯃꯔꯤ ꯇꯠꯅꯕ ꯌꯥꯔꯣꯏ ꯍꯥꯏꯕ ꯃꯃꯥ ꯁꯤꯖꯅ ꯈꯪꯏ꯫ ꯃꯈꯣꯏꯕꯨ ꯃꯨꯟꯅ ꯉꯥꯏꯍꯥꯛ ꯌꯦꯡꯂꯝꯂꯒ ꯎꯄꯥꯏ ꯂꯩꯇ ꯐꯝꯂꯤꯕ ꯅꯨꯄꯤꯗꯨꯗ ꯊꯣꯛ ꯌꯦꯡꯂꯛꯇꯨꯅ ꯈꯣꯟꯖꯦꯜ ꯀꯜꯂꯞ ꯂꯥꯎꯔꯛꯏ꯫ ꯂꯝꯀꯦꯠꯄꯤ ꯅꯨꯄꯤ ꯑꯁꯤ ꯃꯁꯝ ꯃꯔꯨ ꯀꯣꯛꯂꯒ ꯁꯨꯅꯨ ꯌꯥꯏꯉꯪ ꯇꯩꯗꯨꯅ ꯉꯁꯤꯃꯛ ꯂꯣꯏꯊꯥꯎ꯫ ꯁꯅꯥ ꯌꯥꯊꯪ ꯑꯗꯨꯗ ꯎꯪꯂꯒ ꯐꯝꯃꯝꯕ ꯏꯕꯦꯝꯃ ꯆꯤꯟꯕꯥꯜ ꯃꯌꯥ ꯀꯥꯅ ꯌꯦꯡꯉꯛꯂꯦ꯫ ꯁꯨꯗꯦꯁꯅꯥ ꯐꯝꯂꯝꯕꯗꯒꯤ ꯐꯨꯛ ꯍꯧꯒꯠꯇꯨꯅ ꯂꯦꯞꯂꯒ ꯎꯄꯥꯏ ꯂꯩꯖꯗ꯭ꯔꯕ ꯅꯨꯄꯤ ꯑꯗꯨꯗ ꯆꯩꯍꯜꯂꯛꯂꯦ꯫ ꯅꯍꯥꯛꯀꯤ ꯀꯔꯤ ꯅꯇꯤꯛꯅ ꯀꯪꯂꯥ ꯇꯣꯡꯕ ꯏꯆꯥꯒꯤ ꯂꯩꯐꯝ ꯑꯗꯨꯗ ꯆꯪꯂꯤꯕ? ꯅꯍꯥꯛꯅ ꯈꯨꯃꯟꯗꯒꯤ ꯃꯥꯡꯈꯤꯕ ꯄꯨꯡꯁꯤꯡ ꯑꯗꯨꯒ ꯅꯤꯡꯊꯦꯝꯅ ꯀꯣꯅꯨꯡꯗ ꯊꯨꯡꯂꯕ ꯃꯇꯝ ꯑꯁꯤꯒ ꯆꯥꯟꯅꯗꯦ꯫ ꯃꯔꯝ ꯑꯁꯤꯅ ꯅꯍꯥꯛꯄꯨ ꯑꯩꯒꯤ ꯏꯆꯥꯅ ꯂꯧ ꯇꯧꯗꯨꯅ ꯊꯝꯕꯅꯤ꯫ ꯏꯆꯥꯒꯤ ꯊꯧꯁꯤꯜꯅꯤ ꯍꯥꯏꯕꯒꯤ ꯑꯣꯏꯊꯣꯛꯄ ꯂꯩꯇꯦ꯫ ꯅꯍꯥꯛꯅ ꯊꯑꯣꯏꯅ ꯆꯪꯗꯨꯅ ꯂꯣꯠꯇꯨꯅ ꯂꯩꯔꯒ ꯈꯨꯗꯣꯡꯆꯥꯕ ꯑꯗꯨ ꯂꯧꯕꯅꯤ꯫ ꯀꯅꯥ ꯂꯩ? ꯏꯀꯥꯏ ꯈꯪꯗꯕꯤ ꯑꯁꯤ ꯈꯨꯃꯟ ꯀꯣꯂꯨꯞꯇ ꯄꯨꯗꯨꯅ ꯂꯣꯏ ꯊꯥꯅꯕ ꯁꯦꯝ ꯁꯥꯎ꯫ ꯋꯥꯍꯩꯒꯤ ꯆꯩꯈꯩ ꯌꯩꯈꯤꯕꯒ ꯃꯌꯥꯝꯗꯨ ꯌꯧ ꯑꯣꯝꯂꯛꯂꯦ꯫ ꯁꯅꯥ ꯌꯥꯊꯪ ꯑꯗꯨꯗ ꯏꯕꯦꯝꯃ ꯁꯅꯥ ꯃꯈꯨꯔꯥꯇꯣꯟꯕꯨ ꯄꯥꯈꯠꯅ ꯀꯧꯔꯛꯂꯦ꯫ ꯑꯩꯕꯨ ꯀꯟꯕꯤꯌꯨ ꯈꯨꯔꯥꯇꯣꯟ, ꯑꯩꯕꯨ ꯑꯃꯨꯛꯇ ꯀꯟꯕꯤꯌꯨ꯫ ꯑꯩ ꯀꯔꯤꯁꯨ ꯈꯪꯗꯤꯌꯦ꯫ ꯑꯩꯅ ꯊꯑꯣꯏꯅ ꯆꯪꯕ ꯅꯠꯇꯤꯌꯦ꯫ ꯂꯥꯎꯖꯕ ꯈꯣꯜꯂꯥꯎ ꯇꯥꯕꯤꯒꯅꯤ ꯀꯅꯥꯅ? ꯑꯀꯟꯕꯒꯤ ꯂꯩꯕꯥꯛꯇ ꯑꯁꯣꯟꯕꯒꯤ ꯈꯣꯜꯂꯥꯎꯅꯤ꯫ ꯅꯨꯄꯥ ꯑꯣꯏꯕꯒꯤ ꯁꯃꯥꯖꯇ ꯅꯨꯄꯤꯒꯤ ꯄꯨꯟꯁꯤ ꯍꯥꯏꯕꯗꯨꯅꯤ꯫ ꯁꯨꯗꯦꯁꯅꯥ ꯑꯄꯪꯕꯤ ꯅꯠꯇꯦ꯫ ꯃꯣꯏꯔꯥꯡ ꯅꯤꯉꯣꯜ ꯑꯗꯨꯒꯤ ꯃꯤꯠꯁꯅꯥ ꯊꯝꯕꯥꯜ ꯎꯕꯗ ꯈꯪꯂꯕꯅꯤ ꯅꯨꯄꯤ ꯑꯗꯨ ꯂꯥꯟꯗꯦ ꯍꯥꯏꯕ꯫ ꯃꯁꯤꯃꯛꯅ ꯃꯍꯥꯛꯀꯤ ꯃꯆꯥ ꯏꯕꯨꯡꯉꯣꯒꯤ ꯊꯧꯁꯤꯜꯅꯤ ꯍꯥꯏꯕꯁꯨ ꯁꯨꯗꯦꯁꯅꯥꯒꯤ ꯋꯥꯈꯜꯅ ꯂꯥꯝꯕ ꯐꯪꯗꯦ꯫ ꯃꯔꯝꯗꯤ ꯃꯍꯥꯛꯀꯤ ꯃꯆꯥ ꯅꯤꯡꯊꯦꯝꯒꯤ ꯈꯨꯠꯁꯤꯟ ꯊꯧꯔꯥꯡꯅꯤ ꯍꯥꯏꯕꯗ ꯀꯗꯥꯏꯗꯅꯣ ꯌꯥꯝꯅ ꯃꯔꯝ ꯆꯥꯗꯕ ꯑꯃ ꯑꯣꯏꯔꯤ꯫ ꯑꯗꯨꯕꯨ ꯑꯇꯣꯞꯄ ꯂꯝꯍꯦꯟꯕ ꯂꯝꯍꯦꯟꯕꯤ ꯀꯅꯥ ꯑꯃꯒꯤ ꯊꯧꯁꯤꯟ ꯑꯣꯏꯗꯨꯅꯁꯨ ꯅꯨꯄꯤ ꯑꯁꯤꯅ ꯂꯩꯔꯝꯂꯤꯕ ꯃꯐꯝ ꯑꯗꯨꯗꯤ ꯃꯆꯥ ꯏꯕꯨꯡꯉꯣꯒꯤ ꯃꯐꯝꯅꯤ꯫ ꯃꯈꯣꯏꯅ ꯉꯝꯂꯦ ꯍꯥꯏꯗꯨꯅꯁꯨ ꯈꯨꯃꯟꯗ ꯑꯣꯡꯂꯕ ꯅꯨꯄꯤ ꯑꯃꯕꯨ ꯑꯗꯨꯝꯅ ꯂꯩꯔꯝꯂꯦ ꯍꯥꯏꯔꯕꯗꯤ ꯃꯆꯥ ꯏꯕꯨꯡꯉꯣꯕꯨ ꯈꯨꯃꯟꯁꯤꯡꯅ ꯌꯦꯛꯈ꯭ꯔꯒꯅꯤ꯫ ꯀꯪꯂꯩꯁꯤꯡꯅ ꯂꯣꯟꯅ ꯃꯤꯋꯥ ꯉꯥꯡꯒꯅꯤ꯫ ꯃꯣꯏꯔꯥꯡ ꯈꯨꯃꯟ ꯑꯅꯤꯃꯛꯅꯁꯨ ꯅꯨꯄꯤ ꯑꯗꯨꯒꯤ ꯃꯤꯆꯪꯗ ꯂꯩꯇ꯭ꯔꯦ ꯈꯟꯗꯨꯅ ꯁꯨꯗꯦꯁꯅꯥꯒꯤ ꯊꯃꯣꯏꯗ ꯎꯄꯥꯏ ꯂꯩꯇ꯭ꯔꯕ ꯅꯨꯄꯤ ꯑꯗꯨꯗ ꯗꯟꯗꯤ ꯑꯁꯦ ꯐꯪꯂꯁꯅꯨ ꯍꯥꯏꯗꯨꯅ ꯁꯅꯥ ꯌꯥꯊꯪ ꯂꯦꯞꯈꯤꯕꯅꯤ꯫ ꯆꯤꯕꯣꯟ ꯆꯤꯕꯣꯟ ꯉꯥꯡꯅꯔꯛꯂꯦ, ꯇꯞꯅ ꯇꯞꯅ ꯁꯟꯗꯣꯔꯛꯂꯦ꯫ ꯁꯅꯥ ꯀꯣꯅꯨꯡ ꯑꯄꯨꯝꯕ ꯃꯔꯤ ꯃꯔꯤ ꯇꯥꯅꯔꯛꯂꯦ꯫ ꯃꯖꯥꯏꯕꯦꯝꯃ ꯀꯣꯂꯨꯞꯇꯁꯨ ꯋꯥꯔꯤ ꯑꯗꯨ ꯇꯥꯔꯗꯨꯅ ꯇꯝꯐꯥꯁꯅꯥ ꯊꯥꯕꯜꯂꯩꯗ ꯇꯠꯇꯅ ꯍꯪꯉꯤ꯫ ꯊꯥꯕꯜꯂꯩ, ꯃꯣꯏꯔꯥꯡꯗ ꯃꯤ ꯊꯥꯗꯨꯅ ꯁꯦꯂꯨꯡꯕ ꯀꯧꯔꯨꯅꯕ ꯆꯠꯈꯤꯕꯗꯣ ꯀꯔꯤ ꯄꯥꯎ ꯂꯩꯕꯒꯦ? ꯃꯈꯣꯏꯕꯨ ꯍꯜꯂꯛꯇ꯭ꯔꯤ ꯍꯥꯏꯕꯅꯤ꯫ ꯊꯥꯕꯜꯂꯩꯁꯨ ꯄꯥꯈꯠꯅ ꯈꯨꯝꯃꯤ꯫ ꯃꯖꯥꯏꯕꯦꯝꯃ, ꯃꯣꯏꯔꯥꯡ ꯁꯦꯂꯨꯡꯕꯗꯤ ꯀꯁꯥꯔꯗ ꯃꯃꯥ ꯏꯕꯦꯝꯃꯒꯤ ꯅꯥꯛꯇ ꯆꯠꯈꯤꯕ ꯆꯌꯣꯜ ꯑꯃ ꯐꯥꯒꯗꯧꯔꯦ ꯍꯥꯏꯗꯨꯅ ꯃꯣꯏꯔꯥꯡꯗ ꯊꯥꯖꯈꯤꯕ ꯊꯧꯒꯜ ꯑꯗꯨꯅ ꯇꯝꯂꯔꯦ꯫ ꯀꯝꯗꯧꯅꯤ ꯊꯥꯕꯜꯂꯩ? ꯃꯁꯤꯗꯤ ꯀꯝꯗꯧꯅꯤ? ꯅꯍꯥꯛꯄꯨ ꯀꯔꯤ ꯈꯟꯕꯒꯦ? ꯃꯆꯜ ꯏꯕꯦꯝꯃ ꯑꯗꯨꯅ ꯏꯕꯨꯡ ꯁꯤꯖꯒꯤ ꯅꯥꯛꯇ ꯊꯑꯣꯏꯅ ꯆꯪꯉꯤ ꯍꯥꯏꯕꯁꯤ ꯅꯍꯥꯛꯄꯨ ꯊꯥꯖꯕ꯭ꯔꯥ ꯊꯥꯕꯜꯂꯩ? ꯃꯖꯥꯏꯕꯦꯝꯃ, ꯍꯛꯊꯦꯡꯅꯅ ꯃꯣꯏꯔꯥꯡ ꯅꯤꯉꯣꯜ ꯑꯗꯨꯕꯨ ꯇꯤꯟꯅꯖꯈꯤꯕ ꯂꯩꯇ꯭ꯔꯤ꯫ ꯑꯗꯨꯕꯨ ꯈꯨꯃꯟ ꯑꯣꯡꯕꯤ ꯏꯕꯦꯝꯃꯗꯤ ꯂꯝꯆꯠ ꯁꯥꯖꯠ ꯐꯖꯕꯗ ꯀꯪꯂꯩꯁꯤꯡꯅ ꯁꯣꯟꯖꯕꯅꯤ꯫ ꯈꯨꯃꯟ ꯁꯦꯕꯥ ꯀꯥꯏꯗꯕꯤꯅꯤ ꯍꯥꯏꯅ ꯃꯤꯒꯤ ꯁꯤꯜꯍꯥꯏ ꯋꯥꯔꯤ ꯇꯥꯖꯈꯤ꯫ ꯀꯔꯝꯅꯣ ꯈꯟꯕꯗ ꯅꯅꯥꯏꯁꯨ ꯊꯥꯖꯗꯕꯅ ꯉꯛꯂꯦ꯫ ꯇꯝꯐꯥꯁꯅꯥ ꯍꯦꯟꯅ ꯋꯥꯖꯈ꯭ꯔꯦ꯫ ꯑꯃꯨꯛꯁꯨ ꯋꯥꯅ ꯍꯪꯂꯛꯏ꯫ ꯏꯕꯨꯡ ꯁꯤꯖꯗꯤ ꯀꯗꯥꯏꯗ ꯂꯩꯕꯅꯣ? ꯃꯍꯥꯛꯀꯤ ꯂꯩꯐꯝꯗ ꯂꯣꯠꯇꯨꯅ ꯑꯍꯤꯡ ꯑꯃ ꯂꯩꯔꯝꯃꯤ꯫ ꯅꯤꯡꯊꯦꯝꯕꯨ ꯃꯤꯌꯥꯝꯅ ꯌꯥꯗꯅꯕ ꯁꯤꯜꯂꯝꯂꯤ ꯍꯥꯏꯕꯒꯤ ꯃꯔꯥꯜꯗ ꯁꯅꯥ ꯏꯕꯦꯝꯃꯕꯨ ꯂꯣꯏ ꯊꯥꯒꯅꯤ ꯍꯥꯏꯔꯤꯕ ꯑꯁꯤꯗ ꯑꯩꯒꯤ ꯏꯕꯨꯡ ꯁꯤꯖꯗꯤ ꯀꯗꯥꯏꯗ ꯂꯩꯈꯤꯕꯒꯦ? ꯃꯥꯗꯤ ꯂꯣꯏꯅ ꯈꯪꯂꯝꯒꯅꯤ꯫ ꯃꯥꯕꯨ ꯄꯥꯎ ꯑꯁꯤ ꯇꯥꯗ꯭ꯔꯕꯔꯥ? ꯁꯅꯥ ꯏꯕꯨꯡꯉꯣꯗꯤ ꯌꯦꯟꯗꯥ ꯑꯉꯟꯕꯗꯒꯤ ꯗꯔꯕꯥꯔ ꯐꯝꯂꯤꯕꯅ ꯂꯦꯡꯊꯣꯔꯛꯇ꯭ꯔꯤ ꯃꯖꯥ ꯏꯕꯦꯝꯃ꯫ ꯗꯔꯕꯥꯔ ꯐꯝꯂꯤꯉꯩꯗ ꯑꯗꯨꯒꯨꯝꯂꯕ ꯋꯥꯗꯨ ꯀꯅꯥꯅ ꯍꯧꯗꯣꯛꯇꯨꯅ ꯄꯨꯊꯣꯛꯄꯤꯔꯝꯒꯅꯤ? ꯁꯅꯥ ꯏꯕꯨꯡꯉꯣ ꯅꯤꯡꯊꯦꯝꯗꯤ ꯃꯃꯥ ꯁꯤꯖꯒꯤ ꯁꯅꯥ ꯌꯥꯊꯪ ꯇꯥꯔꯝꯈꯤꯔꯣꯏ ꯈꯟꯖꯩ ꯅꯅꯥꯏꯅ꯫ ꯄꯥꯎꯈꯨꯝ ꯑꯗꯨꯗ ꯇꯝꯐꯥꯁꯅꯥꯒꯤ ꯋꯥꯈꯜ ꯋꯥꯟꯊꯈ꯭ꯔꯦ꯫ ꯆꯨꯝꯕꯨ ꯆꯨꯝꯂꯕꯁꯨ, ꯂꯥꯟꯕꯨ ꯂꯥꯜꯂꯕꯁꯨ, ꯇꯞꯅ ꯏꯪꯅ ꯕꯤꯆꯥꯔ ꯇꯧꯍꯟꯅꯤꯡꯕꯅꯤ꯫ ꯃꯕꯨꯡ ꯁꯦꯂꯨꯡꯕ ꯂꯥꯛꯄ ꯐꯥꯎꯗ ꯉꯥꯏꯕꯤꯔꯕꯗꯤ ꯈꯟꯗꯨꯅ꯫ ꯑꯗꯨꯕꯨ ꯃꯍꯥꯛꯅ ꯍꯥꯏꯕ ꯀꯅꯥꯅ ꯇꯥꯕꯤꯒꯅꯤ? ꯃꯃꯥ ꯁꯤꯖꯅ ꯍꯥꯏꯈ꯭ꯔꯕꯗꯤ ꯂꯣꯏꯔꯦ꯫ ꯃꯕꯨꯡ ꯁꯤꯖꯒꯤ ꯈꯣꯡ ꯀꯣꯟꯗꯨꯅ ꯍꯥꯏꯖꯔꯨꯒꯅꯤ ꯍꯥꯏꯕꯁꯨ ꯗꯔꯕꯥꯔ ꯐꯝꯂꯤ꯫ ꯗꯔꯕꯥꯔ ꯐꯝꯂꯤꯉꯩ ꯌꯦꯠꯂꯨꯔꯕꯗꯤ ꯃꯗꯨꯒꯤ ꯗꯟꯗꯤ ꯑꯗꯨꯛꯀꯤ ꯃꯇꯤꯛ ꯆꯥꯎꯕꯅ ꯃꯖꯥꯏꯕꯩ ꯃꯀꯣꯛ ꯄꯥꯏꯗꯨꯅ ꯂꯩꯈ꯭ꯔꯦ꯫ ꯈꯨꯃꯟ ꯇꯝꯅ ꯄꯨꯔꯛꯂꯦ꯫ ꯁꯅꯥ ꯁꯣꯔꯣꯛ ꯌꯥꯝꯕꯤ ꯊꯛꯇ ꯈ꯭ꯋꯥꯡꯗ ꯊꯧꯔꯤ ꯊꯨꯗꯨꯅ ꯆꯤꯡꯗꯦ ꯍꯥꯏꯕꯗ ꯉꯥꯏꯔꯦ꯫ ꯆꯩꯅꯥ ꯑꯗꯨꯗꯤ ꯑꯝꯍꯥꯅꯤ꯫ ꯃꯣꯏꯔꯥꯡ ꯃꯅꯦꯝ ꯃꯗꯣꯟꯁꯤꯡ ꯈꯨꯃꯟꯗ ꯆꯦꯜꯂꯛꯂꯦ꯫ ꯐꯤꯖꯤꯅ ꯆꯤꯝꯕꯥꯜ ꯃꯦꯟꯗꯨꯅ ꯃꯆꯥ ꯑꯣꯏꯕꯤ ꯑꯗꯨꯅ ꯀꯞꯂꯤꯕꯗꯣ ꯂꯥꯞꯅ ꯌꯦꯡꯂꯤ꯫ ꯈꯨꯔꯥꯇꯣꯟ, ꯑꯩ ꯂꯥꯟꯗꯤꯌꯦ꯫ ꯑꯩ ꯀꯔꯤꯁꯨ ꯈꯪꯗꯤꯌꯦ, ꯈꯨꯔꯥꯇꯣꯟ꯫ ꯏꯅꯦꯇꯣꯟ, ꯅꯕꯣꯛꯄꯨ ꯑꯝꯇ ꯀꯟꯕꯤꯌꯨ꯫ ꯑꯩꯒꯤ ꯋꯥꯔꯣꯜ ꯑꯃꯨꯛꯇ ꯇꯥꯕꯤꯌꯨ꯫ ꯑꯩꯍꯥꯛ ꯀꯔꯤꯁꯨ ꯈꯪꯗꯕ ꯑꯁꯦꯡꯕꯅꯤ꯫ ꯀꯔꯤꯒꯤꯅꯣ ꯅꯈꯣꯏꯅ ꯑꯩꯒꯤ ꯋꯥ ꯇꯥꯕꯤꯗ꯭ꯔꯤꯕ? ꯀꯞꯆꯕꯗꯅꯤ ꯀꯅꯥꯅ ꯃꯥꯒꯤ ꯋꯥ ꯇꯥꯕꯤꯒꯅꯤ? ꯈꯨꯃꯟꯁꯨ ꯃꯈꯣꯏꯒꯤ ꯏꯖꯠ ꯉꯥꯛꯂꯕꯗꯤ ꯂꯣꯏꯔꯦ ꯈꯜꯂꯤ꯫ ꯃꯣꯏꯔꯥꯡꯅ ꯈꯜꯂꯤ, ꯑꯗꯨꯝꯅ ꯃꯤꯌꯥꯝ ꯃꯃꯥꯡꯗ ꯗꯟꯗꯤ ꯄꯤꯔꯕꯗꯤ ꯀꯪꯂꯩꯁꯤꯡꯅ ꯃꯈꯣꯏꯕꯨ ꯇꯨꯟ ꯁꯤꯠꯅꯔꯔꯣꯏ, ꯁꯅꯥ ꯀꯣꯅꯨꯡꯒ ꯌꯦꯛꯅꯔꯔꯣꯏ꯫ ꯃꯤꯀꯨꯞ ꯑꯗꯨꯗ ꯁꯅꯥ ꯏꯕꯦꯝꯃꯅ ꯂꯥꯟꯕ ꯅꯠꯇ꯭ꯔꯒ ꯂꯥꯟꯗꯕ ꯑꯗꯣ ꯃꯈꯣꯏꯗ ꯃꯔꯨ ꯑꯣꯏꯗꯦ꯫ ꯃꯈꯣꯏꯗ ꯃꯔꯨ ꯑꯣꯏꯔꯤꯕꯁꯤ ꯁꯥꯒꯩ ꯑꯗꯨꯒꯤ ꯏꯖꯠꯅꯤ꯫ ꯎꯄꯥꯏ ꯂꯩꯇ꯭ꯔꯕ ꯅꯨꯄꯤ ꯑꯗꯨꯅ ꯑꯣꯟꯅ ꯊꯣꯏꯅ ꯀꯞꯂꯤꯕꯗꯣ ꯎꯕꯗ ꯀꯔꯤꯁꯨ ꯍꯥꯏꯖꯕ ꯉꯝꯗꯕ ꯃꯅꯦꯝ ꯃꯟꯗꯣꯟꯁꯤꯡꯗꯨꯗꯤ ꯀꯞꯄ ꯅꯠꯇꯅ ꯎꯄꯥꯏ ꯂꯩꯈꯤꯗ꯭ꯔꯦ꯫ ꯃꯥꯕꯨ ꯀꯟꯕꯤꯅꯕ ꯀꯅꯥ ꯂꯩꯇ꯭ꯔꯕ ꯃꯤꯀꯨꯞꯁꯤꯗ ꯏꯕꯦꯝꯃ ꯁꯅꯥ ꯃꯕꯨꯡꯕꯨ ꯀꯞꯇꯨꯅ ꯀꯧꯔꯛꯏ꯫ ꯏꯕꯨꯡ ꯁꯦꯂꯨꯡꯕ, ꯀꯪꯂꯩ ꯃꯤꯌꯥꯝ ꯍꯨꯞꯇꯨꯅ ꯅꯆꯜꯕꯨ ꯏꯔꯨ ꯀꯣꯛꯇꯨꯅ ꯂꯣꯏ ꯊꯥꯔꯝꯗꯥꯏꯁꯤꯗ ꯅꯆꯜꯕꯨ ꯀꯟꯕꯤꯕ ꯂꯥꯛꯂꯔꯣꯏꯗ꯭ꯔꯥ? ꯀꯅꯥꯅꯁꯨ ꯇꯥꯕꯤꯗ꯭ꯔꯕ ꯅꯆꯜꯒꯤ ꯑꯆꯨꯝꯕꯁꯦ ꯇꯥꯅꯕ ꯏꯕꯨꯡ ꯂꯩꯔꯤ ꯍꯥꯏꯗꯨꯅ ꯃꯤꯠꯃꯥꯡꯗ ꯑꯃꯨꯛꯇꯗꯤ ꯂꯦꯞꯄꯤꯌꯨꯕ꯫ ꯄꯨꯝꯅꯃꯛꯅ ꯅꯥꯀꯣꯡ ꯃꯦꯟꯗꯨꯅ ꯅꯤꯡꯉꯣꯜꯒꯤ ꯃꯤꯀꯞ ꯇꯥꯁꯤꯟꯅꯗ꯭ꯔꯕꯁꯨ ꯃꯄꯥ ꯁꯣꯔꯥꯔꯦꯟ ꯃꯍꯥꯛꯇꯤ ꯇꯥꯕ ꯉꯝꯗ꯭ꯔꯕꯣꯏ꯫ ꯇꯥꯏꯕꯪ ꯀꯨꯝꯍꯩ ꯌꯥꯎꯕꯗꯤ ꯉꯝꯗꯕꯅ ꯃꯃꯣꯝ ꯑꯣꯏꯕꯤ ꯑꯗꯨꯕꯨ ꯊꯦꯝꯕ ꯑꯣꯏꯅ ꯅꯣꯡꯊꯛꯇꯒꯤ ꯀꯨꯞꯂꯕ ꯅꯣꯡꯂꯤꯛ ꯈꯤꯛꯇꯨꯅ ꯎꯄꯥꯏ ꯂꯩꯇ꯭ꯔꯕ ꯅꯨꯄꯤ ꯑꯗꯨꯒꯤ ꯆꯥꯛꯂꯕ ꯊꯃꯣꯏ ꯑꯗꯣ ꯈꯖꯤꯛꯇꯪ ꯏꯪꯂꯁꯅꯨ ꯍꯥꯏꯗꯨꯅ ꯇꯥꯔꯛꯂꯦ꯫ ꯈꯨꯃꯟ ꯁꯪꯒꯥꯏ ꯋꯥꯡꯃꯗ ꯂꯩꯔꯤꯕ ꯈꯨꯃꯟꯒꯤ ꯄꯥꯛꯂꯕ ꯂꯝꯄꯥꯛ ꯑꯗꯨꯗ ꯄꯨꯊꯣꯛꯇꯨꯅ ꯃꯤꯌꯥꯝ ꯁꯨꯅ ꯇꯤꯟꯈ꯭ꯔꯦ꯫ ꯈꯨꯃꯟ ꯄꯣꯛꯄꯤ ꯂꯥꯞꯅ ꯂꯩ꯫ ꯃꯈꯨꯔꯥꯇꯣꯟ ꯑꯗꯨꯁꯨ ꯃꯍꯥꯛꯄꯨ ꯄꯥꯞꯀꯤ ꯃꯁꯛꯀꯨꯝꯅ ꯃꯅꯥꯛꯇ ꯅꯛꯅ ꯆꯪꯁꯤꯟꯈꯤꯗ꯭ꯔꯦ꯫ ꯃꯃꯥ ꯁꯤꯖꯗꯤ ꯌꯥꯊꯪ ꯑꯗꯨꯇꯅꯤ ꯄꯤꯔꯛꯈꯤꯕ, ꯁꯅꯥ ꯀꯣꯅꯨꯡꯗ ꯂꯩꯍꯧꯔꯤ꯫ ꯃꯍꯥꯛꯄꯨ ꯀꯟꯕꯤꯅꯕ ꯑꯃꯗꯤ ꯃꯍꯥꯛꯀꯤ ꯋꯥ ꯇꯥꯕꯤꯅꯕ ꯂꯩꯇ꯭ꯔꯕ ꯃꯤꯀꯨꯞꯁꯤꯗ ꯁꯅꯥ ꯏꯕꯦꯝꯃ ꯑꯃꯨꯛꯇꯪꯗꯤ ꯈꯟꯗꯨꯅ ꯂꯥꯞꯅ ꯂꯩꯔꯤꯕ ꯈꯨꯃꯟ ꯁꯪꯒꯥꯏ ꯇꯝꯅ ꯌꯦꯡꯂꯛꯏ꯫ ꯃꯄꯨꯔꯣꯏꯕ ꯈꯨꯃꯟꯕꯨ ꯎꯔꯕꯗꯤ ꯃꯍꯥꯛꯀꯤ ꯑꯆꯨꯝꯕ ꯇꯥꯕꯤꯌꯨ ꯍꯥꯏꯖꯒꯦ ꯈꯟꯅ꯫ ꯑꯗꯨꯕꯨ ꯍꯦꯟꯅ ꯉꯛꯂꯤꯕꯗꯤ ꯁꯅꯥ ꯏꯕꯦꯝꯃꯒꯤ ꯌꯦꯡꯂꯛꯄ ꯃꯤꯠꯌꯦꯡ ꯑꯗꯣ ꯃꯤꯠꯆꯥꯟꯅꯕꯗ ꯊꯣꯡꯅꯥꯎ ꯑꯗꯨꯒꯤ ꯃꯅꯥꯛꯇ ꯂꯦꯞꯂꯝꯕ ꯈꯨꯃꯟ ꯁꯦꯂꯨꯡꯕ ꯈꯜꯂꯤꯕ ꯐꯤꯖꯪ ꯑꯗꯨ ꯅꯥꯀꯟ ꯅꯥꯀꯟ ꯄꯥꯏꯗꯨꯅ ꯌꯥꯝꯅ ꯊꯨꯅ ꯈꯨꯝꯖꯤꯟꯈ꯭ꯔꯦ꯫ ꯃꯇꯧ ꯑꯗꯨ ꯎꯕꯗ ꯁꯅꯥ ꯏꯕꯦꯝꯃ ꯃꯈꯨꯠ ꯈꯨꯗꯨꯝ ꯆꯦꯅ ꯇꯥ ꯊꯕꯥꯛ ꯑꯗꯨꯗ ꯄꯣꯞ ꯄꯣꯞ ꯁꯨꯖꯗꯨꯅ ꯊꯃꯣꯏ ꯆꯥꯛꯅ ꯀꯞꯂꯦ꯫ ꯑꯁꯥꯎꯕ, ꯄꯦꯟꯗꯕ, ꯏꯀꯥꯏꯕ, ꯅꯤꯡꯉꯝꯗꯕ ꯏꯍꯨꯜ ꯄꯨꯝꯅꯃꯛꯅ ꯑꯣꯝꯗꯨꯅ ꯃꯁꯥ ꯅꯤꯛꯇꯨꯅ ꯂꯩꯔꯤꯉꯩ, ꯌꯥꯝꯂꯕ ꯁꯝꯂꯥꯡ ꯑꯗꯨ ꯀꯣꯛꯇꯨꯅ ꯁꯨꯅꯨ ꯌꯥꯏꯉꯪ ꯇꯩꯅꯕ ꯁꯦꯝ ꯁꯥꯔꯝꯕ ꯅꯨꯄꯥ ꯑꯗꯣ ꯊꯧꯔꯕ ꯌꯣꯠꯀꯤ ꯀꯥꯇꯤ ꯑꯃ ꯄꯥꯏꯗꯨꯅ ꯆꯪꯁꯤꯜꯂꯛꯂꯦ꯫ ꯃꯤꯀꯨꯞ ꯑꯗꯨꯗ ꯁꯅꯥ ꯏꯕꯦꯝꯃꯒꯤ ꯃꯤꯀꯞ ꯍꯦꯟꯖꯤꯜꯂꯛꯏ꯫ ꯈꯨꯃꯟ ꯄꯣꯛꯄꯤ ꯇꯥꯁꯤꯟꯅꯗꯦ, ꯃꯈꯨꯔꯥꯇꯣꯟ ꯎꯁꯤꯟꯅꯗꯦ꯫ ꯃꯅꯦ ꯃꯟꯗꯣꯟꯁꯤꯡꯒꯤ ꯃꯤꯀꯞ ꯍꯦꯟꯒꯠꯂꯛꯏ꯫ ꯀꯪꯂꯩꯁꯤꯡ ꯀꯨꯝꯍꯩ ꯑꯣꯏꯅꯩ꯫ ꯁꯝꯀꯛꯄ ꯑꯗꯨꯅ ꯁꯝꯂꯥꯡ ꯇꯥꯞ ꯄꯥꯏꯔꯛꯄꯗ ꯁꯅꯥ ꯏꯕꯦꯝꯃꯒꯤ ꯍꯛꯆꯥꯡ ꯀꯤꯕꯅ ꯆꯦꯡ ꯈꯩꯔꯛꯂꯦ꯫ ꯃꯃꯤꯠ ꯆꯦꯅ ꯎꯏꯁꯤꯜꯂꯒ ꯃꯁꯥꯅ ꯃꯁꯥꯕꯨ ꯀꯣꯟꯁꯤꯟꯗꯨꯅ ꯀꯞꯂꯤꯉꯩ, ꯁꯝꯀꯛꯄ ꯅꯨꯄꯥ ꯑꯗꯨꯅ ꯆꯤꯝꯕꯥꯜꯗ ꯀꯔꯤ ꯀꯔꯤꯅꯣ ꯈꯔ ꯁꯣꯜꯂꯝꯂꯒ ꯀꯥꯇꯤ ꯑꯗꯨꯅ ꯁꯅꯥ ꯏꯕꯦꯝꯃꯒꯤ ꯁꯝꯂꯥꯡꯗ ꯍꯦꯛ ꯊꯝꯂꯛꯄꯒ ꯌꯥꯝꯅ ꯍꯧꯅ ꯈꯣꯡꯂꯛꯄ ꯁꯒꯣꯜꯒꯤ ꯈꯣꯟꯖꯦꯜ ꯑꯃ ꯇꯥꯏ꯫ ꯀꯅꯥꯅꯣ? ꯁꯝꯀꯛꯄ ꯈꯪꯂꯥꯞ ꯂꯥꯞꯊꯣꯛꯏ꯫ ꯃꯤꯠꯁꯅꯥ ꯊꯝꯕꯥꯜ ꯄꯥꯡꯂꯛꯏ꯫ ꯃꯥꯅꯤ, ꯀꯗꯝꯕꯒꯤ ꯈꯣꯟꯖꯦꯜꯅꯤ꯫ ꯈꯨꯔꯨꯞ ꯌꯥꯡꯅ ꯊꯧꯖꯤꯜꯂꯛꯄ ꯁꯒꯣꯜꯗꯨꯗ ꯇꯣꯡꯂꯛꯂꯤꯕ ꯅꯨꯄꯥ ꯑꯗꯨ ꯎꯕꯗ ꯑꯣꯝꯂꯝꯕ ꯀꯪꯂꯩ ꯋꯥ ꯀꯥꯏꯗꯨꯅ ꯆꯦꯟꯊꯣꯛꯅꯩ꯫ ꯈꯨꯃꯟ ꯄꯣꯛꯄꯤ ꯍꯧꯒꯠꯂꯛꯏ꯫ ꯃꯈꯨꯔꯥꯇꯣꯟ ꯌꯦꯡꯂꯛꯏ꯫ ꯁꯒꯣꯜꯗꯒꯤ ꯌꯥꯝ ꯊꯨꯅ ꯆꯣꯡꯊꯔꯛꯂꯒ ꯑꯁꯪꯕ ꯍꯥꯅꯧꯒꯤ ꯂꯝꯄꯥꯛ ꯑꯗꯨꯗ ꯁꯅꯥ ꯈꯣꯡꯌꯥꯅ ꯅꯦꯠꯊꯔꯛꯄꯗꯤ ꯃꯥꯂꯦꯝ ꯄ꯭ꯔꯤꯊꯤꯕꯤ ꯑꯁꯤꯕꯨ ꯊꯛ ꯊꯛ ꯅꯤꯛꯄꯒꯨꯝ ꯐꯥꯎꯍꯜꯂꯤ꯫ ꯍꯥꯏꯊꯔꯛꯂꯤꯕ ꯏꯟꯅꯐꯤ ꯑꯗꯨꯒꯤ ꯈꯣꯡꯊꯥꯡ ꯈꯨꯗꯤꯡ ꯍꯨꯝꯗꯣꯔꯛꯄ ꯁꯥꯍꯨꯝꯗ ꯁꯖꯤꯕꯨꯒꯤ ꯑꯀꯟꯕ ꯅꯣꯡꯂꯩꯒꯨꯝ ꯀꯪꯂꯩ ꯃꯤꯍꯨꯜ ꯍꯨꯝꯗꯣꯛꯇꯨꯅ ꯆꯨꯝꯅ ꯂꯦꯞꯂꯝꯕ ꯗꯤꯍꯦꯁꯤꯡ ꯂꯩꯃꯥꯏꯗ ꯈꯨꯔꯨ ꯈꯨꯟꯗ ꯀꯨꯟꯊꯅꯔꯛꯂꯦ꯫ ꯏꯈꯦꯡꯇꯅ ꯊꯜꯂꯕ ꯃꯤꯠꯁꯅꯥ ꯑꯗꯨꯒ ꯄꯥꯟꯅꯅ ꯁꯨꯛꯂꯕ ꯄꯤꯁꯨꯝ ꯑꯅꯤꯗꯨꯗꯒꯤ ꯌꯦꯡꯂꯛꯄ ꯃꯤꯠꯌꯦꯡꯅ ꯍꯤꯃꯥꯂꯌꯥ ꯆꯤꯡꯁꯥꯡꯗ ꯍꯨꯝꯂꯤꯕ ꯎꯟꯍꯤ ꯆꯦꯟꯕ ꯃꯥꯂꯪꯒꯨꯝ ꯀꯪꯂꯩ ꯄꯨꯝꯅꯃꯛꯄꯨ ꯂꯥꯡꯕꯟ ꯃꯩꯁꯥ ꯑꯁꯤꯗ ꯄꯣꯏꯅꯨꯒꯤ ꯑꯏꯪꯕ ꯐꯥꯎꯍꯜꯂꯔꯦ꯫ ꯂꯦꯞꯇꯅ ꯁꯅꯥ ꯈꯣꯡꯊꯥꯡꯅ ꯃꯥꯂꯦꯝ ꯅꯤꯛꯅ ꯆꯪꯁꯤꯜꯂꯛꯂꯕꯗ ꯆꯥꯟꯅꯕꯤ ꯅꯛꯅ ꯂꯦꯞꯄꯔꯦ꯫ ꯊꯛ ꯊꯛ ꯅꯤꯛꯂꯕ ꯈꯨꯠꯁꯥ, ꯆꯣꯡꯂꯤꯕ ꯑꯉꯥꯎꯕ ꯃꯤꯍꯨꯜ ꯑꯗꯨꯅ ꯁꯝꯀꯛꯄ ꯅꯨꯄꯥ ꯑꯗꯨꯒꯤ ꯃꯈꯨꯠꯇꯒꯤ ꯌꯣꯠꯀꯤ ꯀꯥꯇꯤ ꯇꯥꯞ ꯃꯨꯟꯈꯤ꯫ ꯃꯤꯀꯨꯞ ꯑꯃ ꯐꯥꯎꯕ ꯊꯤꯟꯊꯔꯝꯕ ꯇꯧꯗꯅ ꯅꯤꯡꯉꯣꯜ ꯃꯥꯒꯤ ꯁꯝꯂꯥꯡꯕꯨ ꯈꯨꯗꯥꯞ ꯂꯥꯛꯇꯨꯅ ꯄꯥꯏꯁꯤꯟꯈꯤꯕ ꯁꯝꯀꯛꯄ ꯑꯗꯨꯒꯤ ꯉꯛꯁꯝꯗ ꯃꯄꯥ ꯈꯪꯅ ꯀꯥꯇꯤ ꯑꯗꯨ ꯁꯥꯐꯨ ꯀꯟꯅ ꯌꯨꯡꯁꯤꯟꯈꯤ꯫ ꯍꯦꯛ ꯊꯤꯟꯕꯗ ꯏꯈꯦꯡ ꯖ꯭ꯋꯥꯏ ꯍꯩꯊꯗꯨꯅ ꯂꯩꯃꯥꯏꯗ ꯍꯥꯏꯊꯈ꯭ꯔꯦ ꯅꯨꯄꯥꯗꯣ꯫ ꯀꯪꯂꯩ ꯃꯤꯃꯥꯡꯗ ꯅꯨꯄꯥ ꯑꯃꯕꯨ ꯏꯔꯥꯏ ꯂꯥꯏꯅ ꯊꯋꯥꯏ ꯂꯧꯔꯝꯂꯒ ꯁꯅꯥ ꯏꯕꯨꯡꯉꯣ ꯅꯤꯡꯊꯦꯝ ꯏꯜꯂꯛꯄ ꯏꯟꯅꯐꯤ ꯑꯗꯨ ꯁꯥꯍꯨꯝ ꯅꯥꯏꯅ ꯂꯧꯊꯣꯛꯂꯒ ꯁꯝꯂꯥꯡꯅ ꯏꯟꯅꯐꯤ ꯑꯣꯏꯗꯨꯅ ꯅꯤꯡꯉꯣꯜꯒꯤ ꯏꯖꯠ ꯉꯥꯛꯄꯤꯗꯨꯅ ꯂꯩꯃꯥꯏꯗ ꯈꯨꯔꯨ ꯈꯨꯗꯛ ꯀꯨꯜꯂꯤꯕ ꯁꯅꯥ ꯏꯕꯦꯝꯃꯗ ꯏꯟꯁꯤꯟꯕꯤꯔꯛꯂꯦ꯫ ꯀꯞꯄ ꯂꯦꯞꯂꯕ ꯃꯤꯠꯁꯅꯥ ꯑꯗꯨꯅ ꯑꯆꯣꯠꯄ ꯄꯤꯔꯥꯡ ꯃꯔꯤꯛꯅ ꯃꯥꯕꯨ ꯉꯥꯎꯅ ꯌꯦꯡꯂꯤꯕꯗꯣ ꯃꯤꯀꯨꯞ ꯑꯃꯈꯛ ꯃꯤꯠꯆꯥꯟꯅꯔꯝꯂꯒ ꯃꯥꯕꯨ ꯇꯞꯅ ꯆꯤꯡꯈꯠꯄꯤꯔꯦ꯫ ꯅꯤꯡꯊꯦꯝꯒꯤ ꯊꯧꯔꯕ ꯃꯤꯠꯌꯦꯡꯅ ꯑꯀꯣꯏꯕꯗ ꯂꯦꯞꯂꯤꯕ ꯈꯨꯃꯟ, ꯃꯣꯏꯔꯥꯡ ꯄꯨꯝꯅꯃꯛ ꯁꯨꯞꯅ ꯑꯃꯨꯛꯇꯪ ꯌꯦꯡꯂꯝꯂꯒ ꯉꯝꯈꯩ ꯅꯤꯛꯅ ꯂꯥꯎꯔꯛꯏ, "ꯃꯥꯂꯦꯝ ꯇꯥꯏꯕꯪꯄꯥꯜ ꯑꯁꯤꯗꯒꯤ ꯈꯨꯃꯟ ꯃꯣꯏꯔꯥꯡ ꯃꯨꯠꯅꯤꯡꯗ꯭ꯔꯕꯗꯤ ꯅꯕꯦꯝ ꯑꯁꯤꯗ ꯈꯨꯔꯨꯝꯃꯨ꯫ ꯀꯪꯂꯩ ꯀꯅꯥꯒꯤ ꯃꯇꯤꯛꯅ ꯃꯥꯕꯨ ꯂꯣꯏ ꯊꯥꯒꯅꯤ꯫ ꯑꯩꯒꯤ ꯁꯤꯖꯅꯤ, ꯑꯩꯒꯤ ꯁꯤꯖ꯫" ꯁꯤ ꯍꯥꯏꯗꯨꯅ ꯄꯥꯏꯁꯤꯟꯈꯤ ꯈꯨꯃꯟ ꯃꯥꯒꯤ ꯑꯣꯏꯔꯝꯕ ꯁꯅꯥ ꯏꯕꯦꯝꯃꯒꯤ ꯈꯨꯗꯥꯡ꯫ ꯏꯕꯨꯡꯉꯣ ꯅꯤꯡꯊꯦꯝꯒꯤ ꯈꯨꯕꯥꯝꯅꯨꯡꯗ ꯊꯃꯣꯏ ꯆꯦꯠꯅ ꯄꯥꯏꯁꯤꯟꯈꯤ꯫